ꯍꯧꯗꯣꯔꯦ, ꯁꯦꯂꯦꯕ꯭ꯔꯦꯁꯟ ꯍꯧꯖꯤꯛ ꯍꯧꯔꯦ꯫ ꯇꯥꯃꯣ ꯁꯟꯖꯣꯏꯅ ꯁꯟ ꯃꯅꯪꯒꯟ, ꯏꯔꯣꯏ ꯃꯅꯪꯒꯟ ꯑꯆꯧꯕ ꯑꯃ ꯂꯩꯔꯦ ꯂꯥꯛꯑꯦꯁꯦ꯫ ꯍꯧꯖꯤꯛ ꯃꯥ ꯀꯛꯊꯔꯤ꯫ ꯁꯤꯗꯤ ꯌꯥꯔꯦꯍꯦ꯫ ꯄꯣꯠꯁꯦ ꯌꯥꯔꯦ꯫ ꯌꯥꯕ꯭ꯔꯕ? ꯐꯖ ꯐꯖꯔꯦ꯫ ꯁꯤ ꯍꯧꯖꯤꯛ ꯑꯩꯈꯣꯏ ꯐꯖꯅ ꯊꯣꯡꯊꯔꯒ ꯈꯦꯠꯊꯔꯛꯑꯒꯦ ꯍꯧꯖꯤꯛ꯫ ꯍꯧꯖꯤꯛ ꯁꯥꯁꯦ ꯑꯩꯈꯣꯏ ꯇꯥꯃꯣ ꯁꯟꯖꯣꯏꯅ ꯁꯦꯝꯕꯗꯒꯤ ꯑꯩꯅ ꯑꯃꯨꯛ ꯁꯤꯜꯂꯦ꯫ ꯑꯩꯈꯣꯏ ꯆꯥ ꯊꯛꯄ ꯂꯣꯏꯗꯅꯀꯣ, ꯃꯥ ꯑꯃꯨꯛ ꯆꯥ ꯄꯤꯊꯛꯑꯒꯦꯅ ꯑꯩꯅ ꯑꯃꯨꯛ ꯁꯤꯜꯂ, ꯑꯩꯅ ꯑꯃꯨꯛ ꯀꯛꯄ ꯍꯧꯔꯦ ꯁꯥꯁꯦ꯫ ꯁꯣꯝꯗ ꯏꯇꯩꯃꯅ ꯇꯤꯜꯍꯧ ꯆꯅꯝ, ꯑꯩꯈꯣꯏꯒꯤ ꯁꯥꯁꯦ ꯊꯣꯡꯕꯗ ꯆꯪꯒꯗꯧꯕ ꯑꯂꯨꯒꯨꯝꯕ, ꯇꯤꯜꯍꯧ ꯆꯅꯝ ꯃꯌꯥꯝꯁꯦ ꯁꯦꯝꯕ ꯍꯧꯔꯦ ꯍꯧꯖꯤꯛ ꯃꯌꯥꯝ꯫ ꯑꯩꯈꯣꯏꯒꯤꯁꯦ ꯌꯥꯝ ꯅꯨꯡꯉꯥꯏꯕ ꯅꯨꯃꯤꯠꯅꯦ ꯉꯁꯤꯁꯦ꯫ ꯑꯩꯅ ꯃꯃꯥꯡꯗꯁꯨ ꯍꯥꯏꯖꯈꯤꯕꯗꯣ, ꯗꯕꯜ ꯍꯦꯄꯤꯅꯦꯁꯅꯤ ꯍꯥꯏꯇꯥꯔꯦ꯫ ꯇꯥꯃꯣ ꯁꯟꯖꯣꯏꯒꯤ ꯕꯔꯊꯗꯦꯒꯤꯅꯦ, ꯁꯟꯖꯨꯒꯤ ꯇ꯭ꯔꯥꯟꯁꯐꯔ ꯑꯣꯔꯗꯔ ꯂꯥꯛꯄꯩꯅꯦ꯫ ꯑꯩꯈꯣꯏ ꯉꯁꯤꯗꯤ ꯈꯔ ꯅꯨꯡꯉꯥꯏꯔꯦ꯫ ꯁꯦꯁ! ꯅꯨꯡꯉꯥꯏꯕ ꯐꯣꯡꯗꯣꯛꯄ ꯑꯣꯏꯅ ꯑꯩꯅ ꯁꯥꯁꯦ ꯀꯛꯑꯒ ꯍꯧꯖꯤꯛ ꯊꯣꯡꯊꯔꯛꯑꯅꯤ ꯃꯌꯥꯝ꯫ ꯁꯥꯗꯨ ꯏꯌꯥ ꯌꯥꯗ꯭ꯔꯕꯣ? ꯑꯦ, ꯌꯥꯏ, ꯌꯥꯏ, ꯌꯥꯝ ꯐꯖꯩ꯫ ꯑꯗꯣ ꯁꯤꯗꯤ ꯈꯤꯇꯪ ꯁꯔꯨꯗꯤ ꯈꯤꯇꯪ ꯌꯥꯎꯔꯦ꯫ ꯑꯗꯣ ꯃꯌꯥꯝꯒꯤ ꯀꯃꯦꯟ ꯂꯥꯛꯇ꯭ꯔꯤꯉꯩꯗ ꯕꯔꯊꯗꯦ ꯕꯣꯏꯁꯨ ꯃꯁꯛꯁꯦ ꯑꯃꯨꯛꯇꯪ ꯎꯠꯄꯗꯤ ꯐꯩ ꯁꯤꯗ꯫ ꯎꯠꯂꯣ꯫ ꯎꯠꯂꯣ꯫ ꯑꯗꯨꯝ ꯈꯪ ꯂꯩꯔꯕꯅꯤꯗ꯫ ꯁꯤ ꯃꯌꯥꯝ ꯁꯤꯕꯨ ꯊꯥꯖꯔꯤꯕ ꯌꯦꯡꯉꯨ, ꯆꯍꯤ 21 ꯁꯨꯗ ꯉꯥꯏꯔꯤ꯫ ꯏꯇꯩꯃ, ꯅꯪ ꯀꯔꯤ ꯐꯣꯡꯗꯣꯛꯅꯤꯡꯉꯦ? ꯇꯥꯃꯣ ꯁꯟꯖꯣꯏ ꯉꯁꯤ ꯕꯔꯊꯗꯦ ꯅꯨꯃꯤꯠꯁꯤꯗ ꯏꯇꯩꯃꯒꯤ ꯋꯥꯍꯩ ꯑꯃꯅꯤꯗ꯫ ꯏꯇꯩꯃꯁꯤꯅ ꯈꯤꯇꯪ ꯆꯥꯎꯔ ꯀꯟꯕꯩ ꯋꯥꯅꯤ, ꯆꯍꯤ 17ꯇꯪ ꯁꯨꯗ ꯉꯥꯏꯔꯤꯕꯅꯤ ꯁꯤꯅ꯫ ꯃꯌꯥꯝ ꯍꯧꯖꯤꯛ ꯀꯦꯛ ꯀꯛꯇꯣꯔꯦ꯫ ꯑꯩꯈꯣꯏ ꯇꯥꯃꯣ ꯁꯟꯖꯣꯏꯒꯤ ꯕꯔꯊꯗꯦꯒꯤ ꯃꯥꯒꯤ 21 ꯁꯨꯕ, ꯆꯍꯤ 21 ꯁꯨꯕꯒꯤ ꯀꯦꯛ ꯀꯛꯇꯣꯔꯦ꯫ ꯀꯥꯝꯃꯣ, ꯀꯥꯝꯃꯣ ꯑꯝꯇ꯫ ꯀꯩꯅꯣ, ꯀꯥꯝꯃꯣ꯫ ꯆꯪꯁꯤꯜꯂꯣ꯫ ꯌꯥꯗꯦ, ꯁꯣꯝꯗ ꯌꯦꯡꯉꯣ꯫ ꯕꯕꯥꯗ ꯏꯜꯂꯣ, ꯕꯕꯥꯗ ꯏꯜꯂꯣ, ꯏꯟꯁꯤꯜꯂꯣ ꯑꯝꯇ ꯃꯣꯟꯗ ꯇꯥꯛ ꯇꯥꯛ ꯂꯥꯎꯅ꯫ ꯑꯁ, ꯃꯌꯥ ꯂꯥꯎꯋꯦ ꯁꯤꯗꯤ꯫ ꯃꯌꯥꯝ, ꯑꯩꯈꯣꯏ ꯍꯧꯖꯤꯛ ꯏꯔꯣꯏ ꯊꯣꯡꯕ ꯂꯣꯏꯔꯦ꯫ ꯑꯗꯣ ꯑꯉꯥꯡꯈꯩ, ꯑꯩꯈꯣꯏ ꯃꯅꯤꯄꯨꯔꯗꯒꯤ ꯔꯥꯏꯗꯔ ꯀꯥꯡꯕꯨ ꯑꯉꯥꯡꯈꯩ ꯂꯥꯛꯄꯁꯦ, ꯃꯣꯏ ꯃꯌꯥꯝ ꯏꯟꯇ꯭ꯔꯣ ꯑꯃ ꯇꯧꯔꯛꯀꯦ꯫ ꯕꯤꯗ꯭ꯌꯥꯁꯥꯒꯔ꯫ ꯃꯥꯏ ꯃꯃꯤꯡ ꯕꯤꯗ꯭ꯌꯥꯁꯥꯒꯔ꯫ ꯅꯦꯛꯁꯇ ꯑꯣꯂꯦꯟ꯫ ꯑꯣꯂꯦꯟꯁꯤ ꯀꯥꯏ? ꯅꯦꯄꯣꯂꯤꯌꯟ, ꯅꯦꯄꯣꯂꯤꯌꯟ꯫ ꯅꯦꯄꯣꯂꯤꯌꯟ ꯍꯥꯏꯕ꯫ ꯅꯦꯄꯣꯂꯤꯌꯟ, ꯅꯦꯄꯣꯂꯤꯌꯟ꯫ ꯕꯤꯗ꯭ꯌꯥꯁꯥꯒꯔꯗꯤ? ꯑꯩꯈꯣꯏ ꯄꯨꯔꯥ ꯂꯩꯀꯥꯏ ꯑꯝꯇꯗꯩ꯫ ꯑꯣꯀꯦ꯫ ꯃꯣꯏ, ꯑꯣꯀꯦ꯫ ꯍꯦꯔꯤꯁꯟ꯫ ꯀꯔꯤꯕ? ꯙꯟꯔꯥꯖ꯫ ꯅꯣ꯫ ꯑꯩ ꯗꯦꯕꯔꯥꯖ, ꯑꯩ ꯗꯦꯕꯔꯥꯖ꯫ ꯑꯣ꯫ ꯃꯁꯝ ꯁꯥꯡꯕꯅ ꯃꯌꯥꯝꯕ, ꯃꯁꯝ ꯇꯦꯟꯕꯅ ꯃꯅꯥꯎꯅꯨꯄꯥ꯫ ꯍꯦꯛ ꯄꯣꯛꯃꯤꯟꯅꯕ? ꯐꯥꯏꯕꯣꯛꯂꯣ? ꯅꯠꯇꯦ, ꯃꯣꯏ ꯃꯆꯤꯟ ꯃꯅꯥꯎ ꯑꯅꯤ ꯈꯤꯇꯅꯦꯕ꯫ ꯑꯣꯀꯦ, ꯑꯣꯀꯦ, ꯑꯣꯀꯦ꯫ ꯕꯥꯕꯔꯦ꯫ Okay, okay. Very good ꯇꯥꯔꯦ꯫ ꯑꯩꯈꯣꯏꯒꯤ ꯙꯟꯔꯥꯖꯀ ꯗꯦꯕꯔꯥꯖꯀ ꯃꯕꯥꯅꯤꯁꯦ ꯃꯆꯤꯟ ꯃꯅꯥꯎꯅꯦ꯫ ꯑꯁ, ꯌꯥꯝ ꯅꯨꯡꯉꯥꯏꯍꯦ ꯌꯦꯡꯕꯗ, ꯄꯣꯁ ꯇꯥꯏꯍꯦ꯫ I like it. ꯆꯥꯎ, ꯆꯥꯎ, ꯂꯣꯏ ꯆꯥꯎ꯫ ꯃꯌꯥꯝ, ꯑꯩꯈꯣꯏꯒꯤ ꯃꯅꯤꯄꯨꯔꯗꯒꯤ ꯉꯁꯤꯗ ꯊꯨꯡꯅꯔꯕ ꯏꯆꯤꯟ ꯏꯅꯥꯎꯁꯤꯡ, ꯍꯧꯕ ꯃꯔꯨꯞꯀꯤ ꯏꯆꯤꯟ ꯏꯅꯥꯎ ꯉꯥꯛꯇꯅꯤ ꯂꯣꯏꯅꯃꯛ꯫ ꯑꯗꯨꯕꯨ ꯃꯣꯏꯅ ꯉꯁꯤ ꯂꯥꯛꯏꯕ ꯔꯥꯏꯗꯔꯁ ꯀ꯭ꯂꯕꯁꯤꯒꯤ ꯄꯥꯟꯗꯝꯁꯤ ꯑꯩꯈꯣꯏꯒꯤ ꯖꯨꯂꯨꯛ ꯂꯣꯝ ꯆꯠꯂꯒ, ꯑꯗꯒꯤ ꯑꯃꯨꯛ ꯑꯩꯈꯣꯏꯒꯤ ꯁꯪꯒꯨ ꯂꯦꯛ ꯆꯠꯄꯒꯤ ꯃꯣꯏ ꯄꯥꯟꯗꯝꯅꯤ ꯃꯣꯏ ꯂꯥꯛꯏꯁꯦ꯫ ꯑꯗꯨꯕꯨ ꯃꯣꯏꯒꯤ ꯑꯦꯛꯁꯄꯤꯔꯤꯌꯦꯟꯁꯇꯨ ꯑꯩꯈꯣꯏ, ꯃꯣꯏ ꯆꯠꯂꯨꯔꯕ ꯃꯇꯨꯡ, ꯍꯌꯦꯡꯁꯦ ꯃꯣꯏ ꯑꯌꯨꯛ ꯉꯟꯇꯥ ꯆꯠꯀꯗꯧꯔꯤꯕꯅꯤ꯫ ꯑꯗꯨ ꯆꯠꯂꯨꯔꯕ ꯃꯇꯨꯡꯗ ꯃꯣꯏꯒꯤ ꯑꯦꯛꯁꯄꯤꯔꯤꯌꯦꯟꯁꯇꯣ ꯑꯩꯈꯣꯏ ꯑꯃꯨꯛ ꯍꯌꯦꯡ ꯑꯃꯨꯛ ꯇꯥꯃꯤꯟꯅꯔꯁꯤ꯫ ꯑꯗꯨꯒ ꯃꯔꯛ ꯊꯠꯅ ꯑꯃꯨꯛ ꯑꯩꯅ ꯑꯃꯨꯛ ꯇꯥꯖꯔꯛꯀꯗꯣꯔꯤꯁꯤ ꯑꯩꯈꯣꯏꯒꯤ ꯁꯤꯗ ꯎꯠꯆꯔꯤꯕ ꯈꯨꯔꯥꯕꯨ꯫ ꯈꯨꯔꯥꯕꯨ ꯁ꯭ꯔꯤ ꯑꯩꯈꯣꯏꯒꯤ ꯄ꯭ꯔꯁꯥꯟ ꯂꯥꯏꯁ꯭ꯔꯝ, ꯃꯍꯥꯛꯀꯤ ꯆꯦꯅꯦꯜꯗꯒꯤꯅꯤ ꯑꯩꯈꯣꯏꯅ ꯊꯥꯗꯣꯛꯆꯔꯛꯀꯗꯧꯔꯤꯕꯁꯦ꯫ ꯑꯗꯨꯕꯨ ꯃꯍꯥꯛꯀꯤ ꯆꯦꯅꯦꯜꯁꯤꯗ ꯑꯩꯈꯣꯏꯅ ꯑꯃꯨꯛ ꯄ꯭ꯔꯣꯃꯣꯠ ꯇꯧꯖꯔꯛꯀꯗꯧꯔꯤꯁꯦ ꯑꯩꯈꯣꯏꯒꯤ ꯏꯅꯥꯎ, ꯁꯤꯗ ꯎꯖꯔꯤꯕ ꯏꯅꯥꯎꯁꯦ꯫ ꯂꯨꯗꯣ, ꯂꯨꯗꯣ꯫ ꯅꯠꯇꯦ, ꯂꯨꯗꯣ ꯅꯠꯇꯦ, ꯁꯣꯔꯤ, ꯁꯣꯔꯤ, ꯁꯣꯔꯤ꯫ ꯍꯥꯏꯕꯤꯌꯨ꯫ ꯄꯞꯖꯤ ꯒꯦꯃꯔ꯫ ꯄꯞꯖꯤ ꯒꯦꯃꯔ ꯃꯍꯥꯛꯀꯤꯁꯨ ꯌꯨꯇ꯭ꯌꯨꯕ ꯆꯦꯅꯦꯜ ꯑꯃ ꯂꯩꯖꯩ꯫ ꯑꯗꯨꯒꯤꯁꯨ, ꯑꯗꯨ ꯗꯤꯇꯦꯜꯁꯨ ꯃꯉꯣꯟꯗꯒꯤ ꯍꯧꯖꯤꯛ ꯇꯥꯃꯤꯟꯅꯁꯤ꯫ ꯑꯝꯇ ꯍꯥꯏꯕꯤꯌꯨ꯫ ꯑꯗꯣ ꯌꯥꯝ ꯅꯨꯡꯉꯥꯏ ꯁꯨꯃꯥꯏꯅ ꯑꯩꯈꯣꯏ ꯕ꯭ꯔꯗꯔ ꯀꯀꯥ ꯍꯣꯏ ꯃꯌꯥꯝ ꯁꯨꯃꯥꯏꯅ ꯁꯤꯟꯗꯅ ꯁꯨꯃꯥꯏꯅ ꯇꯧꯕꯤꯕꯁꯦ, ꯍꯥꯏꯗꯤ ꯑꯩ ꯁꯟ ꯂꯩꯔꯝꯕꯒꯤ ꯑꯩꯈꯣꯏ ꯁꯨꯃꯥꯏꯅ ꯄꯨꯟ ꯐꯪꯖꯕꯁꯦ ꯌꯥꯝ ꯅꯨꯡꯉꯥꯏ꯫ ꯁꯨꯃꯥꯏꯅ ꯃꯣꯏ ꯂꯩꯔꯝꯗ꯭ꯔꯗꯤ ꯑꯩꯈꯣꯏ ꯁꯨꯃꯥꯏꯅ ꯄꯨꯟꯕ ꯐꯪꯉꯝꯃꯣꯏ꯫ ꯑꯗꯣ ꯏꯅꯥꯎꯒꯤ ꯆꯦꯅꯦꯜꯗꯣ? ꯑꯩꯒꯤ ꯆꯦꯅꯦꯜꯗꯣ ꯑꯣꯀꯦ꯫ ꯀꯣꯂꯥꯞꯁ ꯇꯤꯚꯤꯅ ꯂꯩꯖꯕꯅꯦ꯫ ꯑꯗꯣ ꯌꯥꯝ ꯅꯨꯡꯉꯥꯏ ꯁꯨꯃꯥꯏꯅ ꯏꯌꯥꯝꯕꯒꯤ ꯕ꯭ꯂꯣꯛꯇ ꯌꯥꯎꯖꯕ ꯍꯥꯏꯁꯦ꯫ Okay, okay. ꯑꯩꯁꯨ ꯌꯥꯝ ꯅꯨꯡꯉꯥꯏꯖꯩ꯫ ꯑꯣꯀꯦ, ꯑꯣꯀꯦ꯫ ꯌꯥꯝ ꯅꯨꯡꯉꯥꯏ꯫ ꯑꯗꯨ ꯏꯅꯥꯎꯒꯤ ꯆꯦꯅꯦꯜꯗꯁꯨ ꯑꯩꯈꯣꯏꯅ ꯉꯁꯤ ꯎꯠꯆꯔꯤꯕ ꯆꯦꯅꯦꯜꯁꯤꯒꯤ ꯗꯤꯁꯀ꯭ꯔꯤꯞꯁꯟꯁꯨ ꯑꯗꯨꯝ ꯎꯠꯆꯔꯛꯀꯅꯤ ꯍꯥꯏꯅ ꯊꯥꯖꯩ꯫ ꯑꯗꯨꯕꯨ ꯌꯥꯝ ꯅꯨꯡꯉꯥꯏ꯫ ꯑꯗꯨ ꯃꯇꯨꯡ ꯇꯥꯕꯗꯗꯤ ꯏꯅꯥꯎ ꯍꯣꯏꯅ ꯆꯠꯂꯨꯕ ꯅꯣꯔꯠ ꯁꯤꯛꯀꯤꯝ, ꯑꯗꯒꯤ ꯖꯨꯂꯨꯛ, ꯑꯗꯒꯤ ꯑꯗꯨ ꯆꯠꯂꯨꯔꯕ ꯃꯇꯨꯡꯗ ꯑꯦꯛꯁꯄꯤꯔꯤꯌꯦꯟꯁꯇꯣ ꯑꯩꯈꯣꯏ ꯃꯇꯨꯡ ꯇꯥꯕꯗ ꯑꯃꯨꯛ ꯎꯠꯆꯔꯛꯀꯦ꯫ ꯑꯩꯈꯣꯏꯒꯤ ꯆꯦꯅꯦꯜꯒꯤ ꯃꯄꯨ, ꯑꯩꯈꯣꯏꯒꯤ ꯄ꯭ꯔꯁꯥꯟ, ꯑꯝꯇ ꯃꯁꯤꯒꯤ ꯃꯇꯥꯡꯗ ꯑꯝꯇ ꯍꯥꯏꯕꯤꯌꯨ꯫ ꯑꯩ ꯆꯥꯛ ꯑꯝꯇ ꯆꯥꯈꯤꯒꯦ꯫ ꯃꯥꯏꯀ꯭ꯔꯣꯐꯣꯟ ꯃꯨꯊꯠꯂꯣ꯫ ꯉꯁꯤꯒꯤ ꯏꯔꯣꯏ ꯊꯣꯡꯕꯒꯤ ꯀꯩꯅꯣꯁꯦ, ꯃꯁꯤꯒꯤ ꯄ꯭ꯔꯁꯥꯟꯒꯤ ꯆꯦꯅꯦꯜꯗꯒꯤ ꯁ꯭ꯄꯣꯟꯁꯔ ꯇꯧꯕꯤꯔꯛꯄꯅꯤ꯫ ꯑꯗꯨꯕꯨ ꯌꯥꯝ ꯃꯌꯥꯝꯒꯤ ꯀꯃꯦꯟꯇ ꯑꯝꯇ ꯍꯥꯏꯕꯤꯌꯨ, ꯉꯁꯤꯒꯤ ꯀꯃꯥꯏꯅ ꯇꯧꯕꯅꯣ? ꯏꯟꯖꯥꯡ ꯌꯥꯝ ꯍꯥꯎꯋꯦ꯫ ꯑꯣꯀꯦ꯫ ꯆꯥꯕ ꯌꯥꯕ꯭ꯔꯣ? ꯌꯥꯝ ꯍꯥꯎꯋꯦ, ꯌꯥꯝ ꯍꯥꯎꯋꯦ꯫ ꯑꯣꯀꯦ, ꯑꯣꯀꯦ꯫ ꯍꯥꯎꯋꯦ, ꯗꯥ ꯄ꯭ꯔꯁꯥꯟ ꯊꯣꯡꯕ ꯌꯥꯝ ꯍꯩꯔꯦ꯫ ꯗꯥ ꯄ꯭ꯔꯁꯥꯟ ꯊꯣꯡꯉꯤꯔꯣ? Okay, okay. Thank you, everyone. ꯍꯧꯖꯤꯛ ꯃꯌꯥꯝ ꯑꯃꯨꯛ ꯇꯥꯃꯤꯟꯅꯔꯁꯤ꯫ ꯑꯩꯈꯣꯏ ꯆꯥꯛ ꯆꯥꯕ ꯇꯣꯛꯑꯦ ꯃꯌꯥꯝꯁꯦ ꯂꯣꯏꯅꯃꯛ꯫ ꯍꯧꯖꯤꯛ ꯊꯣꯡꯈꯤꯕꯗꯣ ꯑꯩꯈꯣꯏꯒꯤ ꯄ꯭ꯔꯁꯥꯟ ꯁꯦꯟ ꯐꯦꯃꯤꯂꯤꯒꯤ ꯃꯥꯒꯤ ꯌꯥꯝꯅ ꯗꯤꯂꯤꯁꯤꯌꯁ ꯑꯣꯏꯔꯕ ꯑꯩꯈꯣꯏꯒꯤ ꯏꯔꯣꯏ ꯊꯣꯡꯕꯒꯤ ꯔꯤꯚ꯭ꯌꯨꯗꯨꯅꯤ ꯑꯃꯨꯛ ꯑꯩꯈꯣꯏ ꯃꯌꯥꯝ ꯇꯥꯃꯤꯟꯅꯗꯣꯏꯁꯤ꯫ ꯑꯗꯣ ꯃꯁꯥꯃꯛꯇꯗꯤ ꯑꯩ ꯍꯪꯉꯔꯣꯏ꯫ ꯁꯤꯅꯤ ꯑꯩꯈꯣꯏꯒꯤ ꯄ꯭ꯔꯁꯥꯟ ꯍꯥꯏꯔꯤꯕ ꯄꯣꯠꯁꯦ, ꯃꯍꯥꯅꯤ ꯆꯦꯐꯁꯦ꯫ ꯑꯩꯈꯣꯏ ꯍꯧꯖꯤꯛ ꯃꯌꯥꯝꯗꯒꯤ ꯑꯃꯨꯛ ꯇꯥꯃꯤꯟꯅꯔꯁꯤ꯫ ꯏꯟꯖꯥꯡ ꯃꯌꯥꯝ꯫ ꯌꯥꯝ ꯍꯥꯎꯋꯦ, ꯏꯟꯖꯥꯡ ꯌꯥꯝ ꯍꯥꯎꯋꯦ꯫ ꯑꯍꯥꯟꯕꯁꯨ ꯆꯥꯕꯅꯦ ꯗꯥ ꯄ꯭ꯔꯁꯥꯟ ꯊꯣꯡꯕꯁꯦ꯫ ꯑꯣꯀꯦ꯫ ꯗꯥ ꯄ꯭ꯔꯁꯥꯟ ꯊꯣꯡꯕꯅꯦ꯫ ꯑꯩꯁꯨ ꯑꯍꯥꯟꯕꯅꯦ, ꯑꯗꯣ ꯌꯥꯝ ꯍꯥꯎꯋꯦ꯫ ꯉꯁꯤꯁꯨ ꯑꯍꯥꯟꯕꯒ ꯆꯥꯕꯅꯦ, ꯑꯗꯨꯝ ꯍꯥꯎꯈ꯭ꯔꯦ꯫ ꯑꯗꯣ ꯑꯣꯀꯦ꯫ ꯑꯣꯀꯦ, thank you. ꯏꯅꯥꯎ ꯑꯃꯗ ꯑꯃꯨꯛ ꯇꯥꯃꯤꯟꯅꯔꯁꯤ꯫ ꯍꯥꯎꯃꯟꯗꯅ ꯈꯨꯕꯤꯐꯥꯎ ꯆꯤꯛꯈꯥꯏꯔꯦ꯫ Okay, okay, okay. ꯃꯈꯥ ꯑꯃꯨꯛ ꯇꯥꯃꯤꯟꯅꯔꯁꯤ꯫ ꯏꯅꯥꯎꯗꯒꯤ ꯄꯥꯎ ꯑꯃꯨꯛ꯫ ꯌꯥꯝ ꯍꯥꯎꯈ꯭ꯔꯦ ꯉꯁꯤ ꯑꯍꯥꯟꯕ ꯏꯔꯣꯏ ꯊꯣꯡꯕꯁꯦ꯫ ꯁꯤ ꯍꯥꯎꯈ꯭ꯔꯦ ꯌꯥꯝ꯫ ꯑꯩꯈꯣꯏꯒꯤ ꯗꯦꯕꯔꯥꯖꯇꯒꯤ ꯑꯃꯨꯛ ꯄꯥꯎ ꯑꯃꯨꯛ ꯇꯥꯔꯁꯤ꯫ ꯑꯩꯈꯣꯏ ꯉꯁꯤ ꯏꯟꯖꯥꯡꯒꯤ ꯌꯥꯝ ꯍꯥꯎꯋꯦ, ꯉꯁꯥꯏ ꯀꯥ ꯄ꯭ꯔꯁꯥꯟꯅ ꯊꯣꯡꯕꯁꯦ꯫ ꯏꯔꯣꯏꯁꯦ ꯑꯩ ꯌꯥꯝꯗꯤ ꯆꯥꯅꯤꯡꯕꯅꯦ, ꯑꯗꯣ ꯉꯁꯤꯁꯦ ꯊꯣꯡ ꯂꯩꯔꯝꯃꯦ꯫ ꯑꯗꯨꯕꯨ ꯑꯩꯈꯣꯏꯒꯤ ꯅꯠꯇꯦ, ꯃꯁꯦ ꯏꯅꯥꯎꯒꯤ ꯀꯩꯅꯣꯒꯤ ꯆꯦꯅꯦꯜ ꯃꯃꯤꯡꯗꯣ ꯑꯝꯇ ꯍꯥꯏꯕꯤꯌꯨ꯫ ꯆꯦꯅꯦꯜ ꯃꯃꯤꯡꯗꯣ ꯀꯣꯂꯥꯞꯁ TVꯅ ꯂꯩꯕꯅꯦ꯫ ꯑꯣꯀꯦ, ꯃꯌꯥꯝꯁꯨ ꯏꯅꯥꯎꯒꯤ ꯇꯧꯁꯟꯕꯤꯔꯝꯃꯣ꯫ ꯑꯗꯨꯒ ꯑꯩꯈꯣꯏ ꯗꯥ ꯄ꯭ꯔꯁꯥꯟꯒꯤ ꯆꯦꯅꯦꯜꯁꯨ ꯍꯥꯏꯐꯦꯠ ꯁꯕꯁꯀ꯭ꯔꯥꯏꯕ ꯇꯧꯁꯟꯕꯤꯔꯝꯃꯣ꯫ ꯃꯌꯥꯝ ꯑꯩꯒꯤ ꯕ꯭ꯔꯗꯔ ꯑꯦꯟ ꯁꯤꯁꯇꯔ ꯃꯌꯥꯝ ꯌꯦꯡꯕꯤꯔꯒꯗꯤ ꯚꯤꯗꯤꯑꯣꯁꯦ꯫ ꯃꯌꯥꯝꯗꯁꯨ ꯑꯩꯅ ꯏꯅꯥꯎꯒꯤ ꯆꯦꯅꯦꯜꯁꯦ ꯁꯕꯁꯀ꯭ꯔꯥꯏꯕ ꯇꯧꯕꯤꯅꯤ, ꯑꯗꯒꯤ ꯂꯥꯏꯛ ꯇꯧꯕꯤꯅꯤ ꯍꯥꯏꯕꯒꯤ ꯊꯥꯖꯕ ꯂꯩꯖꯩ꯫ ꯏꯅꯥꯎꯒꯤ ꯀꯩꯅꯣꯗꯣ ꯑꯝꯇ, ꯔꯤꯚ꯭ꯌꯨꯗꯣ ꯑꯝꯇ ꯍꯥꯏꯕꯤꯌꯨ꯫ ꯌꯥꯝ ꯍꯥꯎꯋꯦ, ꯀꯥ ꯄ꯭ꯔꯁꯥꯟ ꯊꯣꯡꯕꯁꯦ꯫ ꯑꯗꯨꯝ ꯌꯨꯇ꯭ꯌꯨꯕꯇꯗꯤ ꯌꯦꯡꯉꯦ, ꯑꯗꯣ ꯊꯣꯡꯕ ꯊꯥꯛꯄꯗꯣ, ꯑꯗꯣ ꯉꯁꯤ ꯑꯁꯦꯡꯕ ꯆꯥꯔꯒꯗꯤ ꯉꯁꯤꯅ ꯍꯦꯟꯅ ꯍꯥꯎꯋꯦ ꯌꯥꯝ꯫ ꯑꯣꯀꯦ꯫ ꯁꯤ ꯋꯥꯔꯦ꯫ ꯇꯧ, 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 ꯇꯧ꯫ ꯃꯌꯥꯝ, ꯍꯧꯖꯤꯛ ꯚꯤꯗꯤꯑꯣꯁꯦ ꯂꯣꯏꯁꯤꯟꯖꯔꯒꯦ꯫ ꯃꯌꯥꯝ, ꯑꯩꯈꯣꯏ ꯃꯌꯥꯝꯁꯨ ꯂꯩꯔꯦ꯫ ꯑꯩꯈꯣꯏ ꯑꯉꯥꯡꯈꯩ ꯂꯥꯛꯄꯗꯣ, ꯃꯣꯏꯁꯦ ꯃꯅꯤꯄꯨꯔꯗꯒꯤꯅ ꯁꯤꯛꯀꯤꯝꯐꯥꯎ ꯂꯥꯛꯄ ꯀꯥꯡꯕꯨꯅꯤ꯫ ꯑꯩꯉꯣꯟꯗ ꯁꯕꯁꯀ꯭ꯔꯥꯏꯕ ꯇꯧꯕ ꯉꯥꯛꯇꯔꯥ? ꯃꯥꯅꯦ, ꯃꯥꯅꯦ꯫ ꯑꯩꯈꯣꯏ ꯗꯥ ꯄ꯭ꯔꯁꯥꯟꯒꯤ ꯕꯤꯒ ꯐꯦꯟ ꯉꯥꯛꯇꯅꯤ꯫ ꯑꯩꯈꯣꯏ ꯗꯥ ꯄ꯭ꯔꯁꯥꯟꯒꯤ ꯕꯤꯒ ꯐꯦꯟ ꯉꯥꯛꯇꯅꯤ꯫ ꯑꯗꯣ ꯚꯤꯗꯤꯑꯣꯁꯤꯕꯨ ꯌꯦꯡꯕꯤꯔꯗꯤ ꯂꯥꯏꯛ ꯇꯧꯕ ꯀꯥꯎꯕꯤꯒꯅꯨ, ꯀꯃꯦꯟ ꯇꯧꯕ ꯀꯥꯎꯕꯤꯒꯅꯨ, ꯁꯤꯌꯔ ꯇꯧꯁꯟꯕꯤꯌꯨ꯫ Good night, good night, good night, good night, good night, good night. ꯃꯌꯥꯝ ꯍꯦꯄꯤ ꯖꯔꯅꯤꯀꯣ꯫